ꯑꯩꯈꯣꯏ ꯃꯤꯑꯣꯏꯕ ꯖꯥꯇꯤꯁꯤ ꯐꯖꯔꯕ ꯆꯠꯅꯕꯤ ꯑꯃꯗꯤ ꯇꯣꯉꯥꯟꯕ ꯀꯜꯆꯔ ꯀꯌꯥꯅ ꯄꯨꯟꯁꯤꯟꯅꯗꯨꯅ ꯁꯦꯝꯃꯤ ꯑꯩꯈꯣꯏꯅ ꯐꯅꯌꯥꯝ ꯄꯨꯟꯁꯤ ꯆꯨꯞꯄ ꯂꯝ ꯀꯣꯏꯗꯨꯅ ꯆꯠꯂꯒꯁꯨ ꯍꯛꯊꯦꯡꯅꯅ ꯂꯣꯏꯅꯃꯛ ꯊꯦꯡꯅꯕꯗꯤ ꯉꯝꯂꯣꯏ ꯃꯇꯝ ꯑꯃꯗ ꯏꯅꯔꯝꯕ ꯆꯠꯅꯕꯤ ꯀꯌꯥ ꯍꯧꯖꯤꯛꯇꯤ ꯃꯨꯠꯈ꯭ꯔꯦ ꯈꯔ ꯑꯃꯅ ꯃꯁꯥꯒꯤ ꯃꯥꯏꯅꯣꯔꯤꯇꯤ ꯀꯜꯆꯔ ꯊꯥꯗꯣꯛꯇꯨꯅ ꯍꯦꯟꯅ ꯑꯆꯧꯕ ꯀꯜꯆꯔ ꯑꯃꯒꯤ ꯃꯅꯨꯡꯗ ꯇꯤꯟꯁꯤꯟꯈ꯭ꯔꯦ ꯃꯁꯤꯕꯨ ꯑꯩꯈꯣꯏꯅ ꯀꯜꯆꯔꯦꯜ ꯑꯦꯁꯤꯃꯤꯂꯦꯁꯟ ꯍꯥꯏꯅ ꯈꯪꯅꯩ ꯊꯥꯏꯅꯗꯒꯤ ꯂꯤꯁꯥꯡꯁꯤꯠꯅ ꯆꯠꯅꯔꯝꯕ ꯍꯥꯏꯔꯤꯁꯤ ꯄꯨꯡꯃꯥꯡ ꯃꯥꯡꯈꯤꯕ ꯌꯥꯗꯕ ꯑꯃꯗꯤ ꯌꯣꯛꯈꯠꯇꯨꯅꯁꯨ ꯊꯝꯅꯕ ꯃꯔꯝꯅ ꯍꯧꯖꯤꯛꯁꯨ ꯍꯦꯛ ꯇꯥꯕꯗ ꯉꯛꯄ ꯆꯠꯅꯕꯤ ꯀꯌꯥ ꯑꯃ ꯂꯩꯔꯤ ꯃꯥꯂꯦꯝꯗ ꯍꯧꯖꯤꯛ ꯄꯨꯟꯅ ꯙꯔꯃ ꯊꯥꯖꯅꯕꯤ ꯂꯥꯏꯅꯤꯡ ꯃꯈꯜ 4,400 ꯃꯨꯛ ꯂꯩ ꯍꯥꯏꯗꯅ ꯄꯥꯅꯔꯤ ꯑꯩꯈꯣꯏꯅ ꯈꯪꯂꯨꯗ꯭ꯔꯤꯕ ꯀꯌꯥ ꯑꯃꯁꯨ ꯁꯣꯏꯗꯅ ꯂꯩꯔꯝꯒꯅꯤ ꯈꯟꯖꯩ ꯑꯁꯨꯛ ꯌꯥꯝꯕ ꯂꯩꯕꯥꯛ ꯇ꯭ꯔꯥꯏꯕꯦꯜ ꯃꯈꯜ ꯑꯃꯗꯤ ꯊꯥꯖꯅꯕꯤ ꯂꯩꯕ ꯃꯔꯝꯅ ꯆꯠꯅꯕꯤ ꯂꯣꯏꯅꯃꯛ ꯃꯤꯄꯨꯝ ꯈꯨꯗꯤꯡꯃꯛꯅ ꯆꯞ ꯃꯥꯟꯅꯅ ꯄꯥꯝꯕ ꯍꯥꯏꯕꯗꯨꯗꯤ ꯑꯣꯏꯊꯣꯛꯂꯔꯣꯏ ꯈꯔ ꯑꯃꯗꯤ ꯍꯦꯛ ꯇꯥꯕꯗ ꯀꯤꯕ ꯄꯣꯛꯄ ꯑꯣꯠ ꯅꯩꯕꯤꯕꯒꯤ ꯀꯥꯡꯂꯨꯞꯇ ꯆꯟꯐꯝ ꯊꯣꯛꯏ ꯐꯥꯎꯒꯗꯕ ꯀꯌా ꯑꯃꯁꯨ ꯂꯩꯔꯤ ꯉꯁꯤꯒꯤ ꯚꯤꯗꯤꯑꯣꯁꯤꯗ ꯑꯗꯨꯒꯨꯝꯕ ꯑꯉꯛꯄ ꯆꯠꯅꯕꯤ 10ꯒꯤ ꯃꯔꯝꯗ ꯈꯪꯃꯤꯟꯅꯁꯤ ꯑꯍꯥꯟꯕꯗ ꯃꯦꯗꯥꯒꯥꯁꯀꯔꯒꯤ ꯐꯃꯥꯗꯤꯍꯥꯟ ꯃꯁꯤꯒꯤ ꯆꯠꯅꯕꯤꯁꯤꯗ ꯂꯩꯈꯤꯗ꯭ꯔꯕ ꯃꯤ ꯑꯃꯒꯤ ꯑꯁꯤꯕ ꯍꯛꯆꯥꯡ ꯃꯣꯡꯐꯝꯗꯒꯤ ꯂꯧꯊꯣꯛꯂꯒ ꯑꯅꯧꯕ ꯐꯤꯖꯣꯜ ꯁꯦꯠꯆꯤꯟꯕꯤ ꯍꯛꯆꯥꯡ ꯑꯗꯨ ꯃꯌꯥꯝꯅ ꯀꯣꯛꯊꯛꯇ ꯊꯥꯡꯀꯠꯂꯒ ꯏꯁꯩ ꯅꯣꯡꯃꯥꯏ ꯇꯧꯗꯨꯅ ꯃꯌꯥꯝ ꯄꯨꯟꯅ ꯖꯒꯣꯏ ꯁꯥꯃꯤꯟꯅꯒꯅꯤ ꯃꯇꯧ ꯑꯁꯨꯝꯅ ꯃꯤꯗꯨꯅ ꯍꯤꯡꯂꯤꯉꯩ ꯄꯨꯟꯁꯤ ꯑꯗꯨꯕꯨ ꯅꯤꯡꯁꯤꯡꯗꯨꯅ ꯍꯔꯥꯎ ꯇꯌꯥꯝꯕ ꯐꯣꯡꯗꯣꯛꯏ ꯃꯁꯤ ꯆꯍꯤ 5ꯗꯩꯅ 8 ꯐꯥꯎ ꯃꯅꯨꯡꯗ ꯑꯃꯨꯛ ꯄꯥꯡꯊꯣꯛꯅꯩ ꯑꯗꯨꯕꯨ ꯁꯤꯖꯤꯟꯅꯒꯗꯧꯔꯤꯕ ꯃꯨꯒꯥ ꯐꯤꯒꯤ ꯃꯥꯏꯈꯨꯝ ꯇꯥꯡꯈꯠꯂꯛꯄꯗꯒꯤ ꯑꯃꯗꯤ ꯆꯠꯅꯕꯤꯁꯤ ꯃꯇꯝꯁꯤꯒ ꯆꯨꯅꯗ꯭ꯔꯦ ꯍꯥꯏꯗꯅ ꯈꯔꯕꯨꯗꯤ ꯍꯟꯊꯈ꯭ꯔꯦ ꯈ꯭ꯔꯤꯁꯇꯤꯌꯟ ꯃꯂꯥꯒꯥꯁꯤꯁꯤꯡꯅꯁꯨ ꯃꯁꯤꯒꯤ ꯆꯠꯅꯕꯤꯁꯤ ꯊꯥꯗꯣꯛꯅꯔꯦ ꯃꯁꯤꯒꯤꯁꯨ ꯃꯊꯛꯇ ꯐꯃꯥꯗꯤꯍꯥꯟꯒꯤ ꯄ꯭ꯔꯦꯛꯇꯤꯁꯁꯤꯅ ꯃꯐꯝꯗꯨꯗ ꯅ꯭ꯌꯨꯃꯣꯅꯤꯛ ꯄ꯭ꯂꯦꯛ ꯁꯟꯗꯣꯛꯍꯜꯂꯤ ꯍꯥꯏꯗꯅꯁꯨ ꯈꯟꯅꯩ ꯃꯈꯣꯏꯒꯤ ꯂꯩꯉꯥꯛꯅ ꯄ꯭ꯂꯦꯛ ꯅꯥꯔꯒ ꯁꯤꯈꯤꯕ ꯃꯤꯑꯣꯏꯁꯤꯡꯒꯤ ꯍꯛꯆꯥꯡ ꯆꯠꯅꯕꯤ ꯑꯁꯤ ꯇꯧꯕ ꯌꯥꯔꯣꯏ ꯍꯥꯏꯗꯅ ꯑꯊꯤꯡꯕ ꯊꯝꯂꯒꯁꯨ ꯂꯣꯟꯅ ꯑꯗꯨꯝ ꯄꯥꯡꯊꯣꯛꯅꯕꯒꯤ ꯔꯤꯄꯣꯔꯠꯁꯨ ꯐꯪꯉꯤ ꯑꯅꯤꯁꯨꯕꯗ ꯄꯣꯛꯄ ꯀꯨꯏꯗ꯭ꯔꯤꯕ ꯑꯉꯥꯡ ꯑꯋꯥꯡꯕꯗꯒꯤ ꯂꯪꯊꯕꯤ ꯃꯁꯤꯒꯤ ꯔꯤꯆꯨꯋꯦꯜꯁꯤ ꯀꯔꯅꯥꯇꯀꯥꯒꯤ ꯐꯤꯠ 50 ꯋꯥꯡꯕ ಶ್ರೀ ಸಂತೇಶ್ವರ ꯇꯦꯝꯄꯜꯗ ꯅꯝꯅ ꯇꯧꯕ ꯆꯠꯅꯩ ꯃꯁꯤꯒꯤ ꯆꯠꯅꯕꯤꯁꯤ ꯑꯅꯥ ꯂꯥꯌꯦꯡꯒꯤ ꯃꯍꯩ ꯆꯥꯎꯈꯠꯂꯝꯗ꯭ꯔꯤꯉꯩ ꯑꯉꯥꯡ ꯁꯤꯕꯒꯤ ꯆꯥꯡ ꯋꯥꯡꯅꯔꯤꯉꯩ ꯆꯍꯤ 800ꯀꯤ ꯃꯃꯥꯡꯗꯒꯤ ꯍꯧꯔꯛꯈꯤꯕꯅꯤ ꯑꯉꯥꯡ ꯑꯁꯣꯟꯕ ꯂꯥꯏꯁꯪ ꯃꯊꯛꯇꯒꯤ ꯂꯪꯊꯗꯨꯅ ꯃꯈꯥꯗ ꯃꯌꯥꯝꯅ ꯐꯤ ꯑꯃꯗ ꯑꯣꯛꯏ ꯑꯁꯨꯝꯅ ꯇꯧꯕꯁꯤꯅ ꯑꯉꯥꯡꯗꯨꯒꯤ ꯑꯐꯕ ꯃꯪꯒꯣꯜ ꯐꯪꯕ ꯄꯨꯟꯁꯤ ꯁꯥꯡꯕ ꯑꯣꯏ ꯍꯥꯏꯗꯅ ꯊꯥꯖꯅꯩ ꯃꯍꯥꯔꯥꯁꯇ꯭ꯔꯗ ꯃꯁꯤꯒꯤ ꯔꯤꯆꯨꯋꯦꯜꯁꯤ ꯇꯧꯕꯒꯤ ꯚꯤꯗꯤꯑꯣ ꯑꯃ ꯚꯥꯏꯔꯦꯜ ꯆꯠꯂꯛꯄꯗꯒꯤ ꯅꯦꯁꯅꯦꯜ ꯀꯃꯤꯁꯟ ꯐꯣꯔ ꯄ꯭ꯔꯣꯇꯦꯛꯁꯟ ꯑꯣꯐ ꯆꯥꯏꯜ ꯔꯥꯏꯠꯁꯅ ꯃꯤꯠꯌꯦꯡ ꯆꯪꯁꯤꯜꯂꯛꯇꯨꯅ ꯑꯉꯥꯡ ꯂꯪꯊꯕꯒꯤ ꯆꯠꯅꯕꯤꯁꯤ ꯂꯦꯞꯄꯨ ꯍꯥꯏꯗꯅ ꯑꯣꯔꯗꯔ ꯇꯧꯔꯛꯈꯤ ꯃꯁꯤꯒꯤ ꯔꯤꯆꯨꯋꯦꯜꯁꯤ ꯍꯤꯟꯗꯨ ꯑꯃꯗꯤ ꯃꯨꯁꯂꯤꯝ ꯑꯅꯤꯃꯛꯅ ꯇꯧꯅꯩ ꯑꯍꯨꯝꯁꯨꯕꯗ ꯃꯪꯀꯤ ꯕꯐꯦ ꯐꯦꯁꯇꯤꯚꯦꯜ ꯆꯍꯤ ꯈꯨꯗꯤꯡꯒꯤ ꯀꯨꯝꯍꯩ ꯑꯁꯤ ꯂꯣꯞꯄꯨꯔꯤ ꯊꯥꯏꯂꯦꯟꯗ ꯄꯥꯡꯊꯣꯛꯏ ꯅꯕꯦꯝꯕꯔꯒꯤ ꯏꯔꯣꯏꯂꯣꯏꯕ ꯅꯣꯡꯃꯥꯏꯖꯤꯡ ꯅꯨꯃꯤꯠꯇ ꯅꯤꯡꯊꯤꯖꯅ ꯁꯦꯝ ꯁꯥꯔꯕ ꯑꯆꯥ ꯑꯊꯛ ꯀꯌꯥ ꯑꯊꯣꯏꯕ ꯑꯇꯤꯊꯤꯁꯤꯡꯒꯤꯗꯃꯛ ꯊꯝꯃꯤ ꯑꯇꯤꯊꯤꯁꯤꯡ ꯑꯗꯨꯗꯤ ꯃꯐꯝꯗꯨꯒꯤ ꯃꯤꯌꯥꯝꯗ ꯑꯐꯕ ꯃꯪꯒꯣꯜ ꯄꯨꯕꯤꯔꯛꯏ ꯍꯥꯏꯗꯅ ꯊꯥꯖꯅꯕ ꯌꯣꯡ ꯂꯤꯁꯤꯡ ꯑꯗꯨꯅꯤ ꯌꯣꯡꯁꯤꯡꯗꯨꯒꯤꯗꯃꯛ ꯌꯥꯝ ꯑꯈꯟꯅꯅ ꯂꯥꯡꯗꯨꯅ ꯊꯝꯂꯤꯕ ꯑꯆꯥ ꯑꯊꯛꯁꯤꯡ ꯑꯗꯨꯗꯤ ꯇꯔꯕꯨꯖ ꯂꯦꯇꯁ ꯀꯤꯍꯣꯝ ꯑꯃꯗꯤ ꯃꯆꯨ ꯐꯖꯔꯕ ꯃꯃꯨꯟ ꯐꯥꯔꯕ ꯑꯍꯥꯎꯕ ꯍꯩꯔꯥ ꯀꯌꯥꯁꯨ ꯌꯥꯎꯔꯤ ꯕꯥꯟꯗꯣꯔ ꯅꯤꯡꯊꯧ ꯍꯅꯨꯃꯥꯟ ꯑꯃꯗꯤ ꯃꯍꯥꯛꯀꯤ ꯌꯣꯡ ꯂꯥꯟꯃꯤꯅ ꯔꯥꯝꯒꯤ ꯃꯇꯦꯡ ꯄꯥꯡꯈꯤꯕꯗꯨꯕꯨ ꯅꯤꯡꯁꯤꯡꯖꯕ ꯑꯃꯗꯤ ꯏꯀꯥꯏ ꯈꯨꯝꯅꯕ ꯎꯠꯄ ꯑꯣꯏꯅ ꯀꯨꯝꯍꯩꯁꯤ ꯄꯥꯡꯊꯣꯛꯄꯅꯤ ꯃꯔꯤꯁꯨꯕꯗ ꯁ꯭ꯄꯦꯟꯗ ꯄꯥꯡꯊꯣꯛꯄ ꯂꯥ ꯇꯣꯃꯥꯇꯤꯅꯥ ꯃꯁꯤꯒꯤ ꯈꯥꯃꯦꯟ ꯑꯁꯤꯟꯕ ꯊꯨꯝꯅꯕꯒꯤ ꯀꯨꯝꯍꯩ ꯑꯁꯤ ꯁ꯭ꯄꯦꯟꯒꯤ ꯕ꯭ꯌꯨꯅꯣꯜ ꯍꯥꯏꯔꯤꯕ ꯁꯍꯔꯁꯤꯗ ꯄꯥꯡꯊꯣꯛꯏ 1945ꯇ ꯖꯥꯏꯟꯠꯁ ꯑꯦꯟड ꯕꯤగ్ ꯍꯦꯗ꯭ꯁ ꯐꯤꯒꯔꯁ ꯄꯦꯔꯦꯗꯇ ꯌꯥꯎꯕ ꯂꯥꯛꯈꯤꯕ ꯃꯤꯁꯤꯡꯒꯤ ꯃꯔꯛꯇ ꯈꯠꯅ ꯆꯩꯅꯕ ꯊꯣꯛꯂꯛꯄꯗꯒꯤ ꯈꯥꯃꯦꯟ ꯑꯁꯤꯟꯕꯁꯤꯡꯗꯨ ꯈꯨꯠꯂꯥꯏ ꯑꯣꯏꯅ ꯁꯤꯖꯤꯟꯅꯈꯤ ꯍꯥꯏ ꯃꯁꯤꯒꯤ ꯃꯇꯨꯡ ꯆꯍꯤ ꯈꯨꯗꯤꯡꯒꯤ ꯀꯨꯝꯍꯩꯁꯤ ꯄꯥꯡꯊꯣꯛꯄ ꯍꯧꯔꯛꯈꯤꯕꯅꯤ ꯍꯥꯏꯗꯅ ꯊꯥꯖꯅꯩ ꯀꯨꯝꯍꯩ ꯑꯁꯤ ꯙꯔꯃꯒꯤ ꯑꯣꯏꯕ ꯅꯠꯇꯕꯅꯤꯅ 1950s ꯃꯇꯝꯗ ꯊꯤꯡꯖꯤꯜꯂꯨꯏ ꯑꯗꯨꯕꯨ ꯃꯌꯥꯝꯅ ꯌꯥꯝ ꯄꯥꯝꯅꯕ ꯑꯣꯏꯕꯅ ꯄꯥꯡꯊꯣꯛꯄ ꯌꯥꯍꯟꯕꯤꯌꯨ ꯍꯥꯏꯗꯅ ꯇꯛꯁꯤꯜꯂꯛꯄꯗꯒꯤ ꯆꯍꯤ ꯈꯨꯗꯤꯡꯒꯤ ꯍꯧꯖꯤꯛꯇꯤ ꯌꯥꯝ ꯆꯥꯎꯅ ꯄꯥꯡꯊꯣꯛꯅꯩ 2002ꯗ ꯂꯥ ꯇꯣꯃꯥꯇꯤꯅꯥ ꯀꯨꯝꯍꯩꯁꯤ ꯐꯦꯁꯇꯤꯚꯤꯇꯤ ꯑꯣꯐ ꯏꯟꯇꯔꯅꯦꯁꯅꯦꯜ ꯇꯨꯔꯤꯁ ꯏꯟꯇꯔꯦꯁ ꯍꯥꯏꯗꯅ ꯂꯥꯎꯊꯣꯛꯈꯤ ꯃꯉꯥꯁꯨꯕꯗ ꯇꯔꯀꯤꯒꯤ ꯀꯦꯃꯦꯜ ꯔꯦꯁꯂꯤꯡ ꯃꯁꯤꯒꯤ ꯎꯠ ꯋꯥꯏꯅꯍꯟꯕ ꯃꯨꯛꯅꯥ ꯇꯧꯅꯍꯟꯕꯒꯤ ꯀꯨꯝꯍꯩ ꯑꯁꯤ ꯇꯔꯀꯤꯒꯤ ꯅꯣꯃꯦꯗꯤꯛ ꯑꯣꯏꯕ ꯍꯥꯏꯗꯤ ꯃꯐꯝ ꯑꯃꯗꯒꯤ ꯑꯃꯗ ꯇꯣꯏꯅ ꯍꯣꯡꯗꯨꯅ ꯆꯠꯄ ꯌꯣꯔꯨꯛꯁꯤꯡꯅ ꯄꯥꯡꯊꯣꯛꯅꯩ ꯌꯨꯝꯍꯣꯡ ꯇꯣꯏꯕ ꯃꯤꯑꯣꯏ ꯐꯨꯔꯨꯞ ꯑꯁꯤꯒꯤ ꯅꯥꯠꯇ ꯎꯠꯁꯤꯡ ꯌꯥꯝꯅ ꯃꯔꯨ ꯑꯣꯏ ꯃꯆꯨ ꯂꯥꯡꯕ ꯐꯤ ꯂꯤꯠꯄꯤꯗꯨꯅ ꯀꯦꯕꯤꯔꯕ ꯎꯠꯁꯤꯡ ꯑꯗꯨ ꯋꯥꯏꯅꯍꯜꯂꯒ ꯃꯌꯥꯝꯒꯤ ꯅꯨꯡꯉꯥꯏꯔꯕ ꯃꯤꯠꯀꯤ ꯀꯨꯝꯍꯩ ꯑꯃ ꯑꯣꯏꯅꯩ ꯌꯦꯡꯕ ꯂꯥꯛꯏꯕ ꯃꯌꯥꯝ ꯄꯨꯟꯅ ꯖꯒꯣꯏ ꯏꯁꯩ ꯇꯧꯗꯨꯅ ꯑꯍꯥꯎꯕ ꯑꯆꯥ ꯑꯊꯛ ꯆꯥꯃꯤꯟꯅꯔꯒ ꯀꯨꯝꯍꯩ ꯑꯁꯤ ꯄꯥꯡꯊꯣꯛꯏ ꯇꯔꯨꯛꯁꯨꯕꯗ ꯑꯁꯤꯕ ꯃꯤꯒꯤ ꯎꯠ ꯆꯥꯕ ꯁꯥꯎꯊ ꯑꯃꯦꯔꯤꯀꯥꯒꯤ ꯌꯥꯅꯣꯃꯥꯃꯤ ꯇ꯭ꯔꯥꯏꯕꯁꯤꯡꯒꯤ ꯃꯔꯛꯇ ꯃꯤꯑꯣꯏꯕꯒꯤ ꯁꯥꯗꯣꯡ ꯆꯥꯕꯒꯤ ꯆꯠꯅꯕꯤ ꯀꯦꯅꯤꯕꯦꯂꯤꯖꯝꯒꯤ ꯃꯅꯨꯡ ꯆꯟꯕ ꯑꯦꯟꯗꯣ ꯀꯦꯅꯤꯕꯦꯂꯤꯖꯝ ꯍꯥꯏꯔꯤꯕꯁꯤ ꯇꯧꯕ ꯆꯠꯅꯩ ꯑꯦꯟꯗꯣ ꯀꯦꯅꯤꯕꯦꯂꯤꯖꯝ ꯍꯥꯏꯕꯗꯤ ꯃꯁꯥꯒꯤ ꯇ꯭ꯔꯥꯏꯕ ꯃꯁꯥꯒꯤ ꯈꯨꯟꯒꯤ ꯃꯤ ꯑꯁꯤꯕꯕꯨ ꯆꯥꯕꯒꯤ ꯆꯠꯅꯕꯤ ꯑꯗꯨꯅꯤ ꯑꯁꯤꯕꯗꯨ ꯃꯩ ꯊꯥꯗꯣꯛꯂꯒ ꯍꯛꯆꯥꯡ ꯑꯗꯨ ꯍꯤꯡꯍꯧꯔꯤꯕ ꯃꯔꯤ ꯃꯇꯥꯁꯤꯡꯅ ꯆꯥꯔꯕ ꯈꯛꯇꯗ ꯑꯁꯤꯕꯗꯨꯒꯤ ꯊꯋꯥꯏ ꯈꯨꯌꯥ ꯇꯨꯁꯤꯠꯅ ꯄꯣꯊꯥꯕ ꯉꯝꯒꯅꯤ ꯍꯥꯏꯗꯅ ꯌꯥꯅꯣꯃꯥꯃꯤꯁꯤꯡꯅ ꯊꯥꯖꯅꯩ ꯎꯠ ꯑꯗꯨ ꯂꯐꯣꯏꯒ ꯇꯣꯠꯂꯒ ꯁꯨꯞ ꯑꯣꯏꯅ ꯆꯥꯕꯅꯤ ꯍꯥꯏꯔꯤ ꯌꯥꯅꯣꯃꯥꯃꯤꯁꯤꯡꯒꯤ ꯌꯥꯝꯅ ꯏꯟꯇꯔꯦꯁꯇꯤꯡ ꯑꯣꯏꯕ ꯋꯥ ꯑꯃꯅ ꯃꯈꯣꯏꯒꯤ ꯆꯤꯐ ꯅꯠꯇ꯭ꯔꯒꯅ ꯈꯨꯂꯥꯛꯄ ꯍꯥꯏꯕ ꯑꯃ ꯂꯩꯇꯦ ꯃꯤ ꯈꯨꯗꯤꯡ ꯊꯥꯛ ꯃꯥꯟꯅꯩ ꯏꯀ꯭ꯋꯦꯜ ꯑꯣꯏ ꯍꯥꯏꯅ ꯂꯧꯅꯗꯨꯅ
Warepsu mayam amata oina yanaraga lepnai Yanomami Yankhaidagina Chamri Mokpuna Shabono Natragana Yano Koba Yum Makhal Sidaleminai Unawana na Saba Yum Asi Jahi Mari Mangagi Manungda Amumuk Nauna Sadoe Taret Subada Luhongdori Babor Kanya Anidubu Amubataisin Biba Masi Scotland amadi Northern Ireland gi khungang singda chatnai luhongdoba kuidraba bor kanya anidubu marumapang marimata singna faduna amon akai apumba acha athak hamok hanai tesin biduna miyam mamangda koipu puduna chatli maning hangtokpa truck amada pubana khwaidigi hena kaman oina chatnai matai manau oidoriba aniduda taisiliba singdudi khoina hektabada hangoidoba ngaktani khudam oina khara hairabada yerum apumba nga mathibong maril oki santhi amadi atai chamthokpa wagadaba napnap lauba pochai ngaktani nipan subada khutsa kakthatpagi chatnabi masigi yam tujungningai orba chatnabi asi Papua New Guinea ko balamdugi Dani tribe singi marakta chatnai mi ama hek sibaga magi khwainaknaba mari mata singna nungaitaba phongdokpa oina makhoigi khutsa mate kakthatnai khutsa adu hana punsinduna pangthahangani aduga thauraba thang natragana singjang amana kakani Mahik matang changdana bahidana asokpa mafamdu fazana sengtoknai khutsa kaklibagi maram asi fataba lai tindaga thoktuna makhoina ahing masingda yetlaktanabani haidana thazanai masigi chatnabisi nupi khaktana ya batawnai lengakna illegal oi haina lauthokragasu ahal oirabi khutsa tatkhrabi nupi singda chatnabisi lerami haibagi mami taduna leire mapan subada miron mi nupi achakpa koila mathakta puduna chatpa miron magamari leinana thazanaba amadi chatnabi kaya ama leinai China dasu ekhoin hek tabada ngakpa chatnabi amalai nupi ama hek miron baga magi nupaduna mabu achakpa koila mathakta poduna puba chatnai nupaduna masi mai pakna tawba ngamlagadi angang unabada mamadu waba hanthai haidana thazanai makhoigi awaba China du saruk yaduna magi nupi amadi angang du nungsi takpani haina longnai tarasubada nupi gi finung kayat kakthatpa Africa amadi Asia gi mafam kharada nupi gi finung kayat kakthatpa chatnai masibu female genital mutilation haidana khangnai Ayambana masi nupi machaduna chahi manga sudringeda tawbi jati amaga mawong khetnaragasu blade amana chatnabi matung inna angangdugi finung kayat ki saruk ayamba loina kakthatkini aduga amuk fortune gani mapan thokpa yanaba amadi period ki chatkinaba haidana apikpa makhul amabudi thambi luhonglaba matung khaktada haktinnaba amadi angang pokpa yanaba afotpadu amo hangtoi masigi chatnabi si nupi singi sexuality control tawnaba luhongdrifau sengna thamnabani hainai 1970s matamdagi female genital mutilation tawdanaba thingjinaba hotnaduna lakhi leiba kunthra da nupi million chani mukti female genital mutilation gi victim oi masi antarjati gi thakta meeyoi bagi hak khongawnabani haidana longnai WHO gi matung inasu practice asina right to health security and physical integrity miot minai dagi ngakthok chanaba hak sing khongawnai procedure si tawruraga siba nupi singdadi right to life fawba matpi haidana haribani masi thingjin ba haribasi lebak amaga niyam manade mathakta panjakriba chatnabi mayamsigi manungda adomna khwaidigi ngakpa natragana yaningdaba singdo phongdok piramo ngasigi wahang jalikatu haribasi karamba state ta pangthoi